ꯄꯥꯏꯔꯤꯁꯤ ꯆꯤꯐ ꯃꯤꯅꯤꯁꯇꯔ ꯈꯛꯇ ꯅꯔꯚꯁ ꯆꯨꯕ꯭ꯔꯥ ꯍꯥꯏꯔꯒ ꯃꯟꯇ꯭ꯔꯤꯁꯨ ꯂꯣꯏ ꯆꯨꯕ ꯌꯥꯎꯔꯦ ꯍꯥꯏꯇꯥꯔꯦ꯫ ꯗꯤꯃꯣꯀ꯭ꯔꯦꯁꯤꯒꯤ ꯄꯤꯔꯤꯕ ꯃꯤꯒꯤ ꯆꯠꯅ ꯀꯥꯡꯂꯣꯟꯗ ꯀꯔꯤꯒꯨꯝꯕ ꯗꯤꯃꯥꯟ ꯑꯣꯔ ꯅꯠꯇ꯭ꯔꯒ ꯏꯁꯨ ꯑꯃ ꯗꯤꯕꯦꯠ ꯇꯧꯕꯗ ꯁꯔꯀꯥꯔ ꯄꯥꯏꯔꯤꯕ ꯅꯝꯕꯔꯒꯤ ꯃꯁꯤꯡ ꯌꯥꯝꯕ ꯃꯤꯁꯤꯡꯗꯨꯅ ꯊꯑꯣꯏꯅ ꯃꯗꯨ ꯏꯅꯤꯁꯤꯌꯦꯠ ꯇꯧꯕꯤꯔꯛꯇ꯭ꯔꯒꯗꯤ ꯋꯥꯛ ꯑꯥꯎꯠ ꯇꯧꯕ ꯍꯥꯏꯕꯁꯤ ꯌꯥꯝ ꯂꯦꯝꯕ ꯍꯥꯏꯇꯥꯏ꯫ ꯑꯗꯨ ꯑꯩꯈꯣꯏꯅ ꯄ꯭ꯔꯣꯕꯤꯖꯟ, ꯀꯣꯟꯁꯇꯤꯇ꯭ꯌꯨꯁꯟꯅ ꯄꯤꯔꯤꯕ ꯄ꯭ꯔꯣꯕꯤꯖꯟꯒꯤ ꯃꯅꯨꯡꯗꯨꯗ ꯑꯩꯈꯣꯏꯅ ꯋꯥꯛ ꯑꯥꯎꯠ ꯇꯧꯕꯗ ꯃꯣꯏꯅ ꯁꯨꯛ ꯌꯥꯝꯅ ꯄꯦꯟꯗ꯭ꯔꯤꯁꯤ ꯀꯔꯤꯒꯤꯅꯣ ꯑꯩ ꯍꯥꯏꯐꯝ ꯈꯪꯗꯦ ꯍꯥꯏꯇꯥꯔꯦ꯫ ꯗꯤꯃꯣꯀ꯭ꯔꯦꯁꯤꯁꯦ ꯃꯨꯟꯅ ꯈꯪꯕ ꯃꯤꯑꯣꯏꯁꯤꯡ ꯑꯣꯏꯔꯝꯃꯒꯗꯤ ꯑꯩꯈꯣꯏꯅ ꯋꯥꯛ ꯑꯥꯎꯠ ꯇꯧꯕꯒꯤ ꯃꯔꯝꯁꯦ ꯃꯣꯏ ꯌꯥꯝ ꯏꯀꯥꯏꯅꯤ ꯍꯥꯏꯅ ꯑꯩ ꯁꯨꯃꯥꯏꯅ ꯊꯝꯖꯒꯦ꯫ ꯌꯥꯝ ꯍꯥꯏꯅꯤꯡꯗꯦ ꯃꯣꯏ ꯃꯇꯥꯡꯗ꯫ ꯍꯣꯏ, ꯑꯩꯈꯣꯏꯒꯤ ꯂꯝꯂꯥꯏꯒꯤ ꯏꯌꯥꯝꯕ ꯏꯕꯣꯝꯆꯥ ꯍꯥꯏꯒꯦ, ꯑꯩꯈꯣꯏꯗꯩꯗꯤ ꯆꯍꯤꯗꯗꯤ ꯁꯦꯅꯤꯌꯔꯅꯤ, ꯑꯗꯨ ꯄꯣꯂꯤꯇꯤꯛꯁꯇꯗꯤ ꯈꯔ ꯚꯣꯠꯄꯨꯗꯤ ꯌꯥꯝ ꯀꯨꯏꯅ ꯂꯦꯞꯄꯛꯑꯁꯨ ꯀꯥꯔꯛꯄꯗꯤ ꯍꯟꯗꯛꯀꯤꯁꯤꯅ ꯑꯍꯥꯟꯕ ꯑꯣꯏꯕꯅꯤꯅ ꯍꯥꯎꯁꯇ ꯀꯔꯝꯕ ꯃꯇꯝꯗ ꯀꯔꯤ ꯉꯥꯡꯒꯗꯕꯅꯣ ꯍꯥꯏꯗꯣ ꯑꯩꯈꯣꯏ ꯍꯥꯏꯅꯤꯡꯗꯦ꯫ ꯑꯗꯨ ꯃꯥꯒꯤ ꯀꯩꯅꯣꯗꯨꯗꯗꯤ ꯑꯩ ꯀꯃꯦꯟ ꯄꯤꯖꯔꯣꯏ꯫ ꯑꯩꯈꯣꯏꯒꯤ ꯗꯤꯁꯇ꯭ꯔꯤꯛ ꯁꯦꯝꯕ ꯍꯥꯏꯕꯁꯦ, ꯗꯤꯁꯇ꯭ꯔꯤꯛ ꯍꯥꯏꯕꯁꯤ ꯀꯔꯤꯅꯣ? ꯁꯦ ꯑꯩꯈꯣꯏ ꯂꯤꯗꯔꯅꯁꯨ ꯍꯥꯏꯈ꯭ꯔꯦ, ꯑꯗꯨꯝ ꯑꯩꯈꯣꯏ ꯑꯗꯨꯒꯤ ꯋꯥꯈꯜꯂꯣꯟꯗꯨꯗꯅꯤꯅ ꯑꯩꯁꯨ ꯄꯟꯗꯕ ꯌꯥꯗ꯭ꯔꯦ꯫ ꯖꯤꯔꯤꯕꯥꯝꯁꯤ 220 kilometre from Imphal, 0 kilometre. ꯁꯤꯗꯒꯤ ꯖꯤꯔꯤ ꯇꯥꯟꯅ ꯆꯠꯄ ꯍꯥꯏꯁꯦ ꯑꯗꯨꯛꯀꯤ ꯃꯇꯤꯛ ꯑꯋꯥꯕ ꯑꯣꯏ꯫ ꯂꯝꯕꯤꯒꯤ ꯍꯧꯖꯤꯛ ꯂꯩꯔꯤꯕ, ꯑꯗꯒꯤ ꯀꯝꯃꯨꯅꯤꯀꯦꯁꯟ ꯐꯠꯇ, ꯂꯝꯕꯤꯒꯤ ꯐꯤꯕꯝ ꯐꯠꯇꯕ, ꯑꯗꯩ ꯂꯣ ꯑꯦꯟ ꯑꯣꯔꯗꯔ ꯐꯠꯇꯕ, ꯁꯤꯒꯨꯝꯕ ꯃꯇꯝꯗ ꯑꯦꯅꯤ ꯖꯤꯔꯤꯗ ꯀꯔꯤꯒꯨꯝꯕ ꯀ꯭ꯔꯥꯏꯝ ꯑꯃ ꯊꯣꯛꯄꯗ ꯑꯣꯔ ꯅꯠꯇ꯭ꯔꯒ ꯑꯣꯐꯤꯁꯀꯤ ꯀꯔꯤꯒꯨꯝꯕ ꯗꯣꯀꯨꯃꯦꯟ ꯑꯃ ꯗꯔꯀꯥꯔ ꯂꯩꯕ ꯀꯥꯟꯗ ꯍꯦꯗꯀ꯭ꯋꯥꯔꯇꯔ ꯏꯝꯐꯥꯜ ꯏꯁ ꯇꯥꯟꯅ ꯂꯥꯛꯄ ꯍꯥꯏꯕꯁꯦ ꯌꯥꯝꯅ ꯑꯗꯨꯕꯨꯅꯤ ꯑꯦꯗꯃꯤꯅꯤꯁꯇ꯭ꯔꯦꯇꯤꯞ ꯀꯟꯚꯤꯅꯤꯌꯦꯟ ꯑꯣꯏꯗꯕ ꯍꯥꯏꯔꯤꯁꯦ꯫ ꯑꯗꯨꯒꯨꯝꯕꯗꯨꯅ ꯃꯔꯝ ꯑꯣꯏꯔꯀꯥꯟꯗ ꯆꯤꯡꯗ ꯑꯩꯈꯣꯏꯒꯤ ꯀꯥꯝꯖꯣꯡꯗ, ꯐꯦꯔꯖꯣꯜꯗ, ꯑꯗꯒꯤ ꯅꯣꯅꯦꯗ, ꯑꯗꯩ ꯑꯔꯥꯞ ꯑꯔꯥꯞꯄ ꯃꯐꯝꯗ ꯍꯥꯡꯉꯝꯃꯤꯁꯦ ꯑꯦꯗꯃꯤꯅꯤꯁꯇ꯭ꯔꯦꯇꯤꯞ ꯀꯟꯚꯤꯅꯤꯌꯦꯟ ꯈꯨꯗꯣꯡ ꯆꯥꯅꯕꯒꯤꯗꯃꯛꯇ ꯍꯥꯡꯈꯤꯕꯅꯦꯕ꯫ ꯃꯗꯨꯗ ꯃꯌꯥꯝꯅ ꯑꯗꯨꯝ ꯎꯕꯤꯔꯝꯒꯅꯤ꯫ ꯑꯗꯨꯒꯨꯝꯕ 2016ꯒꯤ ꯑꯩꯅ ꯅꯤꯡꯁꯤꯡꯖꯕꯗ ꯗꯤꯁꯦꯝꯕꯔꯒꯤ ꯇꯥꯡ 9ꯒꯤ ꯑꯍꯤꯡꯗ ꯍꯥꯏꯕ ꯇꯥꯏ, ꯃꯤꯠ ꯅꯥꯏꯠꯇꯅꯤ ꯑꯩꯈꯣꯏꯒꯤ ꯀꯦꯕꯤꯅꯦꯠ ꯃꯤꯐꯝ ꯑꯃꯅ ꯂꯧꯈꯤꯕꯁꯦ꯫ ꯃꯗꯨꯒꯤ ꯑꯍꯤꯡ ꯆꯨꯞꯄ ꯂꯝ ꯂꯝꯗꯨꯒꯤ ꯄ꯭ꯔꯖꯥ ꯃꯤꯌꯥꯝꯅ ꯖꯒꯣꯏ ꯁꯥꯈꯤꯕ, ꯏꯁꯩ ꯁꯛꯇꯅ, ꯆꯣꯡꯗꯅ, ꯊꯤꯟꯗꯅ, ꯏꯁꯣꯔꯒꯤ ꯃꯤꯡꯐꯥꯎ ꯁꯣꯟꯗꯅ ꯇꯧꯈꯤꯕꯗꯣ꯫ ꯑꯗꯣ ꯍꯧꯖꯤꯛ ꯂꯩꯔꯤꯕ ꯁꯔꯀꯥꯔꯁꯤ, ꯑꯩ ꯅꯍꯥꯟ ꯍꯥꯎꯁꯇꯁꯨ ꯍꯥꯏꯖꯈ꯭ꯔꯦ, ꯏꯁꯨꯁꯤ ꯀꯔꯤꯅꯣ ꯍꯥꯏꯁꯦ, ꯀꯣꯔ ꯏꯁꯨ ꯑꯃꯨꯛ ꯍꯥꯏꯅꯤ, ꯑꯗꯒꯤ ꯍꯧꯔꯛꯐꯝ, ꯑꯗꯒꯤ ꯑꯁꯨꯝ ꯍꯥꯏꯔꯒ ꯂꯩꯕꯁꯦ, ꯑꯃ ꯑꯃꯨꯛ ꯍꯥꯏ, ꯑꯃ ꯑꯃꯨꯛ ꯍꯥꯏ꯫ ꯃꯁꯤ ꯑꯩꯈꯣꯏꯒꯤ ꯁꯥꯁꯟ ꯇꯧꯕꯁꯤ ꯉꯝꯃꯛꯇꯕꯗꯒꯤ ꯀꯣꯛꯁꯤ ꯕꯦꯔꯥ ꯂꯥꯛꯄꯗꯧꯅ ꯑꯣꯏꯅ ꯎꯏ, ꯑꯩꯅ ꯍꯥꯏꯖꯒꯦ꯫ ꯃꯔꯝꯗꯤ ꯏꯍꯥꯟ ꯍꯥꯟꯅ ꯍꯥꯏꯕꯁꯦ ꯑꯩꯈꯣꯏꯒꯤ ꯏꯟꯇꯦꯂꯤꯖꯦꯟꯁ ꯐꯦꯜ ꯑꯣꯏꯔꯦ ꯍꯥꯏꯔꯦ꯫ ꯇꯥꯡ 3ꯗ 2023ꯗ ꯊꯣꯛꯈ꯭ꯔꯦ, ꯏꯟꯇꯦꯂꯤꯖꯦꯟꯁ ꯐꯦꯜ ꯑꯣꯏ ꯍꯥꯏꯔꯦ꯫ Then ꯑꯗꯒꯤꯗꯤ ꯃꯇꯝ ꯈꯔ ꯂꯩꯔꯒ ꯑꯃꯨꯛ ꯌꯥꯝꯅ ꯄꯥꯕ꯭ꯂꯤꯛ ꯄ꯭ꯂꯦꯠꯐꯣꯝꯗ ꯑꯩꯈꯣꯏ ꯃꯁꯦꯟ ꯏꯟꯁꯤꯟꯅꯕꯗꯒꯤ ꯃꯁꯤ ꯊꯣꯛꯈꯤꯕꯅꯤ, ꯅꯠꯇ꯭ꯔꯗꯤ ꯀꯩꯁꯨ ꯇꯧꯔꯝꯃꯣꯏꯅ ꯑꯃꯨꯛ ꯍꯥꯏꯔꯦ꯫ ꯑꯗꯩ ꯈꯔ ꯑꯃꯨꯛ ꯂꯩꯔ ꯑꯃꯨꯛ ꯀꯔꯤ ꯍꯥꯏꯔꯦ? ꯀꯣꯡꯒ꯭ꯔꯦꯁꯅ ꯀꯥꯡꯄꯣꯛꯄꯤꯗ ꯄꯟꯆꯥꯌꯠ ꯆꯤꯡꯉꯝꯕ, ꯒ꯭ꯔꯥꯝ ꯄꯟꯆꯥꯌꯠ ꯆꯤꯡꯉꯝꯕ ꯃꯔꯤ, ꯃꯗꯨ ꯀꯥꯡꯄꯣꯛꯄꯤ ADCꯗ ꯄꯤꯊꯣꯛꯑꯝꯃꯦ꯫ ꯑꯗꯨꯒꯨꯝꯕꯗꯨꯅ ꯃꯔꯝ ꯑꯣꯏꯔꯒ, ꯑꯗꯒꯤ ꯊꯥꯡꯖꯤꯡꯗꯣ ꯊꯥꯡꯇꯤꯡ ꯑꯅ ꯊꯣꯜꯂꯝꯃꯦ꯫ ꯑꯗꯨꯅ ꯃꯔꯝ ꯑꯣꯏꯔꯒ ꯁꯤ ꯂꯥꯟꯁꯦ ꯇꯧꯔꯛꯄꯅꯦ ꯑꯃꯨꯛ ꯍꯥꯏꯔꯦ꯫ ꯑꯗꯩ ꯈꯔ ꯑꯃꯨꯛ ꯂꯩꯔꯒ ꯀꯔꯤ ꯍꯥꯏꯔꯦ? ꯑꯦꯛꯁꯇꯔꯅꯦꯜ ꯑꯦꯒ꯭ꯔꯦꯁꯟ, ꯃꯄꯥꯟ ꯂꯝꯒꯤ ꯈꯨꯠ ꯌꯥꯎꯔꯦ ꯍꯥꯏꯔꯦ꯫ ꯑꯗꯩ ꯑꯃꯨꯛ ꯈꯔ ꯂꯩꯔꯒ ꯀꯔꯤ ꯍꯥꯏꯔꯦ? ꯄꯣꯄꯤ ꯌꯥꯟꯊꯠꯂꯨꯕꯒꯤ, ꯗ꯭ꯔꯒ ꯊꯤꯡꯉꯨꯕꯒꯤ, ꯑꯗꯒꯤ ꯐꯣꯔꯦꯁ ꯔꯤꯖꯥꯔꯚ ꯂꯦꯟ ꯀꯟꯅꯕ ꯍꯣꯠꯅꯔꯨꯕꯒꯤ ꯇꯧꯔꯛꯄꯅꯤ ꯑꯃꯨꯛ ꯍꯥꯏꯔꯦ꯫ ꯍꯟꯗꯛ ꯑꯃꯨꯛ ꯑꯦꯁꯦꯝꯕ꯭ꯂꯤ ꯍꯧꯔꯛꯄꯗꯨꯅ ꯀꯔꯤ ꯍꯥꯏꯔꯦ? ꯁꯦꯗꯨꯜ ꯇ꯭ꯔꯥꯏꯕ ꯃꯩꯇꯩꯅ ꯑꯣꯟꯒꯦ ꯍꯥꯏꯕꯒꯤ ꯍꯥꯏ ꯀꯣꯔꯠꯀꯤ ꯔꯤꯀꯣꯃꯦꯟꯗꯦꯁꯟ ꯇꯧ ꯍꯥꯏꯗꯅ ꯒꯣꯔꯃꯦꯟꯗ ꯏꯟꯁꯇ꯭ꯔꯛꯁꯟ ꯄꯤꯔꯛꯄꯗꯣ, ꯃꯗꯨꯒꯤ ꯑꯦꯒꯦꯟꯁꯇ ꯔꯦꯂꯤ ꯆꯠꯄꯒꯤ ꯑꯌꯥꯕ ꯄꯤꯔꯨꯕꯗꯩ ꯇꯧꯕꯅꯦ ꯑꯃꯨꯛ ꯍꯥꯏꯔꯦ꯫ ꯉꯔꯥꯡ ꯑꯩꯈꯣꯏꯅ ꯋꯥꯛ ꯑꯥꯎꯠ ꯇꯧꯈ꯭ꯔꯕ ꯃꯇꯨꯡ, ꯉꯔꯥꯡꯅ ꯑꯃꯨꯛ ꯀꯔꯤ ꯍꯥꯏꯔꯦ? ꯗꯤꯁꯇ꯭ꯔꯤꯛ ꯍꯥꯡꯕꯁꯦ ꯃꯁꯤ ꯃꯁꯥꯒꯤ ꯑꯩꯈꯣꯏꯒꯤ ꯄꯣꯂꯤꯇꯤꯀꯦꯜꯒꯤ ꯈꯨꯗꯣꯡꯆꯥꯕ ꯇꯧꯔꯒ ꯑꯃꯨꯛ ꯍꯥꯡꯕꯅꯦ ꯑꯃꯨꯛ ꯍꯥꯏꯔꯦ꯫ ꯁꯤꯗꯕꯨ ꯅꯔꯚꯁ ꯆꯠꯂꯦ ꯍꯥꯏꯔꯣꯏꯗꯕꯒꯤ ꯃꯔꯝꯁꯤ ꯂꯩꯕ꯭ꯔꯥꯕ? ꯑꯩꯈꯣꯏꯅ ꯍꯥꯏꯖꯔꯤꯁꯦ ꯂꯛꯅꯕꯁꯨ ꯅꯠꯇꯦ, ꯑꯁꯦꯡꯕ ꯑꯁꯦꯡꯕꯗꯨꯅꯦꯕ꯫ ꯁꯤꯒꯤ ꯍꯧꯔꯛꯐꯝꯁꯦ ꯃꯨꯟꯅ ꯁꯤꯅꯅꯤ ꯍꯥꯏꯕꯗꯨ ꯈꯪꯉꯀꯥꯟꯗ, ꯃꯗꯨꯒꯤ ꯆꯞ ꯆꯥꯅ ꯍꯤꯗꯥꯛ ꯊꯥꯔꯀꯥꯟꯗ ꯑꯅꯥꯕ ꯂꯥꯌꯦꯡꯕꯗꯧꯅ ꯂꯥꯌꯦꯡꯒꯗꯧꯕꯅꯤ꯫ ꯑꯅꯥꯕꯁꯤ ꯃꯇꯝ ꯆꯥꯅ ꯂꯥꯌꯦꯡꯗ꯭ꯔꯒꯗꯤ ꯑꯅꯥꯕ ꯀꯟꯕ ꯉꯝꯗꯦ ꯍꯥꯏꯕꯁꯦ ꯑꯩ ꯌꯥꯝ ꯉꯜꯂꯤꯉꯩꯗ ꯍꯥꯏꯈ꯭ꯔꯦꯕ꯫ ꯑꯗꯨꯅ ꯍꯧꯖꯤꯛ ꯃꯅꯤꯄꯨꯔꯒꯤ ꯐꯤꯕꯝꯁꯦ ꯌꯥꯝ ꯂꯨꯁꯜꯂꯛꯄ ꯐꯤꯕꯝꯗ ꯂꯩꯔꯦ꯫ ꯑꯩꯈꯣꯏ ꯐ꯭ꯌꯨꯆꯔ ꯂꯩꯔꯛꯇ꯭ꯔꯦ꯫ ꯇꯨꯡꯗ ꯀꯔꯤ ꯑꯣꯏꯔꯛꯀꯗꯒꯦ ꯁꯦ ꯑꯩꯈꯣꯏ ꯍꯥꯏꯕ ꯉꯝꯗ꯭ꯔꯦꯕ꯫ ꯊꯥ 15 ꯐꯥꯔꯕꯁꯤ ꯐꯥꯎꯗ ꯀꯔꯤꯒꯨꯝꯕ ꯁꯤꯃꯗꯤ ꯇꯧꯔꯦꯍꯦ, ꯃꯁꯤꯃꯗꯤ ꯑꯣꯏꯔꯛꯄ ꯌꯥꯕꯒꯤ ꯐꯤꯕꯝ ꯂꯩꯔꯦ, ꯁꯤ ꯂꯩꯇ꯭ꯔꯦ꯫ ꯑꯗꯩ ꯍꯥꯏꯗ ꯍꯥꯏꯔꯨꯔꯒ ꯄ꯭ꯔꯥꯏꯝ ꯃꯤꯅꯤꯁꯇꯔ ꯐꯥꯎꯅꯔꯤ ꯍꯥꯏꯅꯤ꯫ ꯁꯣꯝꯗꯅ ꯃꯤꯅꯤꯁꯇꯔ, MLAꯅ ꯄ꯭ꯔꯥꯏꯝ ꯃꯤꯅꯤꯁꯇꯔ ꯏꯟꯇꯔꯚꯦꯟ ꯇꯧꯅꯅꯕ ꯍꯥꯏꯖꯒꯅꯦꯅ ꯂꯩꯔꯤꯕ